ꯑꯩ ꯏꯆꯥꯅꯨꯄꯤ ꯑꯇꯣꯝꯕꯤ ꯇꯨꯝꯃꯤꯁꯤ ꯌꯦꯡꯉꯨ ꯃꯌꯥꯝ꯫ ꯇꯧꯔꯤꯁꯤ ꯌꯦꯡꯉꯨ꯫ ꯂꯣꯡꯈꯥꯛ ꯂꯣꯡꯊꯣꯛꯑꯅ, ꯑꯣ ꯏꯃꯥ꯫ ꯅꯣꯡꯃꯁꯨ ꯁꯅꯥ ꯍꯧꯗꯣꯛꯁꯦ ꯌꯦꯡꯒꯦ꯫ Then ꯇꯧꯔꯤꯁꯤ ꯌꯦꯡꯉꯨ꯫ ꯇꯧꯔꯤꯁꯤ ꯌꯦꯡꯉꯨ꯫ ꯇꯧꯔꯤꯁꯤ ꯌꯦꯡꯉꯨ꯫ ꯇꯧꯔꯤꯁꯤ ꯌꯦꯡꯉꯨ꯫ ꯃꯥ ꯇꯨꯝꯅꯤꯡꯉꯗꯤ, ꯑꯣ ꯏꯃꯥ, ꯃꯈꯣꯡꯁꯦ꯫ ꯇꯧꯔꯤꯁꯤ ꯌꯦꯡꯉꯨ꯫ ꯃꯥꯅ ꯇꯨꯝꯅꯤꯡꯉꯗꯤ ꯁꯤꯅꯤ꯫ ꯃꯥꯅ ꯇꯨꯝꯅꯤꯡꯗ꯭ꯔꯗꯤ ꯐꯥꯕꯒ ꯆꯥꯄꯣꯟꯇꯦ꯫ ꯇꯧꯔꯤꯁꯤ ꯌꯦꯡꯉꯨ ꯍꯥꯏꯕ, ꯌꯦꯡꯉꯨ꯫ ꯑꯁꯤꯒꯤ ꯇꯥ ꯂꯩꯕ ꯑꯗꯨꯃꯥꯏꯅ꯫ ꯁꯅꯥ ꯃꯆꯥ, ꯁꯅꯥ ꯃꯆꯥ, ꯁꯅꯥ ꯃꯆꯥ ꯔꯦ, ꯁꯅꯥ, ꯆꯣꯟꯆꯣꯟ꯫ ꯑꯗꯨꯃꯥꯏꯅꯕꯨ ꯇꯨꯝꯕ꯭ꯔꯣ, ꯍꯥ? ꯑꯗꯨꯃꯥꯏꯅꯕꯨ ꯇꯨꯝꯕ꯭ꯔꯣ? ꯑꯗꯨꯃꯥꯏꯅꯕꯨ ꯇꯨꯝꯕ꯭ꯔꯣ? ꯇꯨꯟꯇꯨꯟ ꯁꯅꯥ꯫ ꯁꯅꯥ ꯔꯦ꯫ ꯑꯗꯨꯃꯥꯏꯅꯕꯨ ꯇꯨꯝꯕ꯭ꯔꯣꯅꯦ, ꯁꯅꯥ? ꯁꯨꯃꯥꯏꯅ ꯇꯨꯝꯕ꯭ꯔꯣꯅꯦ, ꯍꯥ? ꯑꯩ, ꯑꯩ, ꯁꯅꯥ ꯃꯆꯥ꯫ ꯇꯧꯔꯤꯁꯦ ꯃꯈꯣꯡꯁꯦ ꯇꯧꯔꯤꯁꯦ ꯌꯦꯡꯉꯨ꯫ ꯍꯤꯞꯍꯜꯂꯣ, ꯐꯖꯅ ꯍꯤꯞꯍꯜꯂꯣ꯫ ꯐꯖꯅ ꯍꯤꯞꯍꯜꯂꯣ꯫ ꯍꯤꯞꯄꯣ, ꯐꯖꯅ ꯍꯤꯞꯄꯣ꯫ ꯃꯣꯟ ꯈꯥꯡ ꯍꯤꯞꯄꯣ꯫ ꯍꯤꯞꯄꯣ, ꯍꯤꯞꯄꯣ, ꯍꯤꯞꯄꯣ꯫ ꯍꯧꯒꯠꯂꯦ, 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 ꯍꯧꯒꯠꯂꯦ꯫ ꯃꯣꯟ ꯈꯥꯡꯅ ꯑꯣꯏꯁꯨ ꯇꯨꯝꯗꯣꯏꯕꯅꯤ꯫ ꯁꯛꯁꯦꯕꯣ꯫ ꯃꯥꯏ ꯃꯣꯟꯗꯤ ꯁꯤꯒꯟꯇꯣ꯫ ꯃꯥꯏꯁꯨ ꯃꯣꯟ ꯂꯩꯖꯔꯤꯃꯤ꯫ ꯍꯤꯞꯍꯜꯂꯣ, ꯃꯥꯏ ꯃꯣꯟꯗ ꯍꯤꯞꯍꯜꯂꯣ꯫ ꯇꯦꯟ꯫ ꯑꯣ ꯏꯃꯥ, ꯀꯩꯅꯣ ꯃꯥ ꯇꯧꯔꯤꯁꯦ? ꯑꯣ ꯏꯃꯥ, ꯉꯥꯏꯈꯣ, ꯀꯩꯅꯣ ꯃꯥ ꯇꯧꯔꯤꯁꯤꯕꯣ? ꯍꯧꯖꯤꯛ ꯃꯥꯏ ꯇꯨꯝꯕꯤ ꯄꯣꯖꯤꯁꯟ ꯌꯥꯝ ꯇꯧꯔꯤꯁꯦ ꯌꯦꯡꯉꯨ, ꯇꯧꯔꯤꯁꯤ ꯌꯦꯡꯉꯨ ꯍꯥꯏꯕ꯫ ꯍꯤꯔꯣ꯫ ꯇꯨꯝꯃꯤꯃꯦꯅ꯫ ꯁꯦꯟꯅꯔꯦ, ꯁꯦꯟꯅꯔꯦ, ꯁꯦꯟꯅꯔꯦ꯫ ꯅꯨꯡꯁꯤꯕꯅ, ꯅꯨꯡꯁꯤꯕꯅ, ꯅꯨꯡꯁꯤꯕꯅ꯫ ꯃꯃꯥꯒꯤ ꯁꯅꯥꯁꯦ, ꯃꯃꯥꯒꯤ ꯁꯅꯥꯁꯦ, ꯃꯃꯥꯒꯤ ꯁꯅꯥꯁꯦ꯫ ꯑꯩꯅ ꯄꯨꯔꯛꯑꯒ ꯃꯃꯥꯒꯤ ꯁꯅꯥ ꯑꯣꯏꯍꯜꯂꯅꯤ꯫ ꯆꯤꯛꯀꯅꯨꯁꯦ, ꯆꯤꯛꯀꯅꯨꯁꯦ꯫ ꯇꯨꯝꯕꯗ ꯉꯥꯛꯇꯅ ꯍꯧꯗꯣꯛꯑꯒ ꯁꯤ ꯑꯣꯏꯗꯣ꯫ ꯁꯦ, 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 ꯆꯤꯛꯀꯅꯨ ꯇꯣ, ꯆꯤꯛꯀꯅꯨ ꯇꯣ꯫ ꯃꯃꯥꯅ ꯗꯤꯁꯇꯔꯕ ꯇꯧꯔꯤꯕ ꯁꯅꯥꯗ꯫ ꯇꯧꯅꯨ, ꯇꯧꯅꯨ꯫ ꯃꯥ ꯀꯟꯊꯤ ꯀꯥꯔꯦ꯫ ꯇꯧꯅꯨ꯫ ꯃꯃꯥ ꯅꯥꯏꯌꯦ, ꯆꯤꯛꯀꯅꯨ, ꯃꯃꯥ ꯅꯥꯏꯌꯦ꯫ ꯌꯥꯔꯦ, ꯃꯆꯤꯟꯁꯤꯒ ꯃꯃꯥꯅ ꯃꯈꯨꯠ ꯅꯝꯁꯤꯜꯂꯤ꯫ ꯃꯈꯥ ꯀꯥ ꯂꯩꯌꯦ ꯌꯦꯡꯉꯨ꯫ ꯁꯦ, ꯁꯦ, ꯆꯤꯛꯑꯣꯁꯦ, ꯆꯤꯛꯑꯣꯁꯦ꯫ ꯀꯟꯊꯤ ꯀꯥꯔꯦ ꯃꯥ꯫ ꯆꯤꯛꯑꯣꯁꯦ꯫ ꯁꯦ, ꯁꯦ, ꯆꯤꯛꯑꯣꯁꯦ, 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 ꯆꯤꯛꯑꯣꯁꯦ꯫ ꯆꯤꯛꯑꯣꯁꯦ, ꯆꯤꯛꯑꯣꯁꯦ, ꯆꯤꯛꯑꯣꯁꯦ꯫ ꯁꯦ, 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 ꯅꯌꯥꯗ ꯊꯨꯗꯦꯛꯀꯦ ꯂꯣꯏꯅ꯫ ꯁꯦ, ꯆꯤꯛꯑꯣꯁꯦ꯫ ꯁꯤꯟꯁꯤꯅꯅ, ꯁꯤꯟꯁꯤꯅꯅ꯫ ꯅꯌꯥꯗ ꯂꯣꯏ ꯊꯨꯗꯦꯛꯎꯔꯦ ꯍꯧꯖꯤꯛ, ꯍꯥ? ꯀꯌꯥ ꯅꯨꯡꯁꯤꯅ, ꯀꯌꯥ ꯖꯨꯒꯣꯠ ꯋꯥꯔꯤ ꯍꯥꯏ꯫ ꯃꯃꯥꯅ ꯗꯤꯁꯇꯔꯕ ꯇꯧꯔꯤꯕ ꯁꯅꯥꯗ, ꯑ? ꯃꯃꯥꯅ ꯗꯤꯁꯇꯔꯕ ꯇꯧꯔꯤꯕ꯫ ꯃꯃꯥꯅ ꯗꯤꯁꯇꯔꯕ ꯇꯧꯔꯤꯕꯅꯦ, ꯑ? ꯆꯤꯛꯇꯦ ꯁꯤꯁꯦ, ꯃꯣꯏꯁꯦ ꯅꯥꯅꯕꯒꯤ ꯈꯨꯆꯤꯛ ꯅꯠꯇꯦ ꯆꯤꯛꯏꯁꯦ꯫ ꯅꯥꯅꯕꯒꯤ ꯈꯨꯆꯤꯛꯇꯣ ꯑꯩꯉꯣꯟꯗ ꯌꯦꯡꯉꯣ, ꯆꯤꯛꯄ ꯑꯗꯨꯃꯥꯏꯅ ꯆꯤꯛꯑꯗꯤ ꯈꯪꯒꯅꯤꯗꯨ ꯑꯩꯗꯤ ꯐ꯭ꯔꯤꯡ ꯐ꯭ꯔꯤꯡ ꯆꯣꯡꯉꯅꯤ꯫ ꯌꯥꯔꯦ꯫ ꯀꯩꯅꯣ? ꯌꯦꯡꯅꯤꯡꯉꯔꯣꯏꯌꯦ꯫ ꯇꯧꯅꯨ꯫ ꯃꯊꯤ ꯃꯌꯨꯡ ꯐꯥꯏꯗꯅꯅꯦ ꯏꯃꯨꯡꯗ ꯃꯥꯅꯦ ꯐꯃꯨꯡꯗꯅꯦ ꯁꯨꯡ ꯀꯥ ꯀꯥꯔꯣꯏꯕ꯫ ꯂꯣꯏꯅ ꯃꯊꯤ ꯃꯌꯨꯡ ꯐꯥꯏ ꯂꯣꯏꯔꯒꯅꯦ ꯃꯥꯅ ꯅꯨꯡꯗꯥꯡ ꯇꯨꯝꯕ ꯆꯪꯉꯛꯏꯁꯦ꯫ ꯅꯠꯇ꯭ꯔꯗꯤꯅꯦ ꯐꯥꯏꯔꯁꯨ ꯌꯥꯗꯦꯕ꯫ ꯃꯊꯤ ꯃꯌꯨꯡ ꯐꯥꯏꯗ꯭ꯔꯤꯐꯥꯎ ꯃꯍꯥꯛ ꯁꯨꯝ ꯃꯄꯥꯟ, ꯏꯃꯨꯡꯗ ꯁꯨꯡꯆꯪ ꯆꯪꯉꯨ ꯌꯥꯗꯦꯕ꯫ ꯑꯗꯣ ꯃꯍꯥꯛꯇꯤ ꯃꯄꯥꯟ ꯇꯄꯥꯟ ꯆꯠꯄꯅꯤꯅꯅꯦ, ꯑꯗꯣ ꯆꯪꯉꯛꯑꯒꯅꯦ ꯑꯩꯈꯣꯏ ꯑꯉꯥꯡꯁꯤꯡꯒꯤ ꯃꯁꯥ ꯇꯩꯊꯣꯛꯅꯕ ꯋꯥꯏꯞꯁꯇꯣ ꯑꯗꯨꯅ ꯇꯧꯅ ꯐꯖꯅ ꯃꯈꯣꯡ ꯃꯈꯨꯠꯁꯦ ꯇꯩꯊꯣꯛꯑꯒꯅꯦ ꯐꯃꯨꯡ ꯀꯥꯍꯜꯂꯤꯁꯦ꯫ ꯅꯠꯇ꯭ꯔꯗꯤ ꯆꯠꯄ ꯈꯣꯠꯄꯅꯤꯅ ꯇꯜꯂꯦꯕ꯫ ꯍꯪꯒꯣꯏꯕ ꯐꯥꯎꯔꯦꯕ꯫ ꯑꯗꯨꯅ ꯐꯖꯅ ꯇꯩꯊꯣꯛꯑꯒ ꯃꯆꯤꯟꯒ ꯃꯈꯣꯡ ꯑꯅꯤꯒꯁꯦ ꯂꯣꯏ ꯇꯩꯊꯣꯛꯑꯒꯅꯦ ꯐꯃꯨꯡꯗ ꯀꯥꯍꯜꯂꯤꯁꯦ꯫ ꯑꯗꯨꯅ ꯍꯪꯒꯣꯏꯅꯤꯡꯉꯥꯏꯗꯤ ꯀꯔꯤꯝ ꯂꯩꯇꯦ꯫ ꯑꯗꯒꯤꯗꯤ ꯏꯔꯨꯕꯁꯨꯅꯦ ꯅꯣꯡꯃ ꯃꯇꯨꯡ ꯃꯇꯨꯡ, ꯉꯁꯤ ꯏꯔꯨꯕꯤꯔꯗꯤ ꯍꯌꯦꯡ ꯏꯔꯨꯕꯤꯔꯔꯣꯏ, ꯑꯗꯨꯏ ꯃꯊꯪ ꯅꯨꯃꯤꯠꯇ ꯏꯔꯨꯕꯤꯗꯣꯏꯅꯦꯕ꯫ ꯑꯗꯨꯃꯥꯏꯅ ꯇꯧꯅ ꯑꯃ ꯅꯣꯡꯃ ꯃꯇꯨꯡ ꯃꯇꯨꯡꯗ ꯏꯔꯨꯕꯤꯔꯤꯅꯦꯕ ꯍꯧꯗꯣꯡ ꯑꯣꯏꯔꯁꯨꯅꯦ꯫ ꯑꯗꯨ ꯀꯩꯅꯣ ꯍꯥꯏꯗ ꯁꯨꯝ ꯂꯣꯏꯅꯅ ꯂꯩꯕꯅꯤꯅꯅꯦ ꯇꯜꯂꯦꯕ ꯅꯠꯇ꯭ꯔꯗꯤ꯫ ꯆꯟ ꯇꯨꯟ꯫ ꯇꯤꯟ ꯇꯤꯟ꯫ ꯍꯤꯡꯉꯤꯕꯣ ꯅꯪꯕꯣ? ꯍꯤꯡꯉꯤ꯫